BJPꯒꯤ MLAꯁꯤꯡꯅ ꯁꯦꯟꯇ꯭ꯔꯦꯜ ꯂꯤꯗꯔꯁꯤꯡꯗ ꯃꯅꯤꯄꯨꯔꯒꯤ ꯍꯧꯖꯤꯛ ꯑꯣꯏꯔꯤꯕ ꯐꯤꯕꯝ ꯈꯪꯍꯟꯅꯕ, ꯁ꯭ꯇꯦꯠ ꯑꯁꯤꯗ ꯁꯥꯟꯇꯤ ꯍꯟꯖꯤꯟꯍꯟꯅꯕ ꯁꯦꯟꯇꯔꯅ ꯂꯧꯈꯠꯂꯤꯕ ꯄꯤꯁ ꯄ꯭ꯔꯣꯁꯦꯁ ꯊꯨꯅ ꯂꯣꯏꯁꯤꯟꯗꯨꯅ ꯄ꯭ꯔꯖꯥꯒꯤ ꯑꯄꯥꯝꯕꯒꯤ ꯃꯇꯨꯡ ꯏꯟꯅ ꯏꯟꯀ꯭ꯂꯨꯁꯤꯚ ꯄꯣꯄꯨꯂꯔ ꯒꯚꯔꯟꯃꯦꯟꯠ ꯑꯃ ꯊꯝꯕꯤꯅꯕ ꯑꯃꯗꯤ ꯃꯗꯨꯗ MLAꯁꯤꯡꯅ ꯀꯔꯤ ꯊꯧꯗꯥꯡ ꯂꯧꯕ ꯌꯥꯕꯒꯦ ꯍꯥꯏꯕꯒꯤ ꯃꯇꯥꯡꯗ ꯋꯥ ꯇꯥꯟꯅꯅꯕ ꯗꯦꯜꯂꯤꯗ ꯆꯠꯄꯅꯤ ꯍꯥꯏꯅ ꯂꯝꯂꯥꯏ ACꯒꯤ MLA ꯑꯃꯗꯤ BJP legislative party ꯃꯅꯤꯄꯨꯔꯒꯤ ꯀꯟꯚꯦꯅꯔ ꯑꯣꯏꯔꯤꯕ KH ꯏꯕꯣꯝꯆꯥꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯍꯥꯏ, ꯑꯣꯛꯇꯣꯕꯔꯒꯤ ꯇꯥꯡ 8ꯒꯤ ꯅꯨꯃꯤꯗꯥꯡꯋꯥꯏꯔꯝ ꯄꯨꯡ 6:30 ꯇꯥꯕꯗ ꯁꯔꯗꯥꯔ ꯄꯇꯦꯜ ꯃꯥꯔꯒꯇ ꯂꯩꯕ ꯃꯅꯤꯄꯨꯔ ꯚꯕꯟꯒꯤ ꯀꯟꯐꯔꯦꯟꯁ ꯍꯣꯜꯗ BJPꯒꯤ MLAꯁꯤꯡꯒꯤ ꯑꯅꯤꯁꯨꯕ ꯃꯤꯐꯝ ꯄꯥꯡꯊꯣꯛꯈꯤ꯫ ꯃꯤꯐꯝ ꯑꯗꯨꯗ ꯅꯣꯔꯊ ꯏꯁ꯭ꯠꯀꯤ ꯀꯣꯑꯣꯔꯗꯤꯅꯦꯇꯔ ꯑꯃꯗꯤ ꯃꯅꯤꯄꯨꯔ ꯏꯟꯆꯥꯔꯖ ꯑꯣꯏꯔꯤꯕ ꯗꯣꯛꯇꯔ ꯁꯝꯕꯤꯠ ꯄꯇ꯭ꯔꯁꯨ ꯁꯔꯨꯛ ꯌꯥꯈꯤ꯫ ꯃꯅꯤꯄꯨꯔꯗ ꯄꯣꯄꯨꯂꯔ ꯒꯚꯔꯟꯃꯦꯟꯠ ꯊꯝꯅꯕ ꯁꯦꯟꯇꯔꯅ ꯊꯧꯔꯥꯡ ꯇꯧꯔꯦ, ꯑꯊꯨꯕꯗ ꯒꯚꯔꯟꯃꯦꯟꯠ ꯁꯦꯝꯂꯒꯅꯤ ꯑꯃꯗꯤ ꯍꯧꯖꯤꯛ ꯂꯩꯔꯤꯕ ꯑꯦꯛꯁꯇꯦꯟꯗꯦꯗ ꯄ꯭ꯔꯁꯤꯗꯦꯟꯠ ꯔꯨꯜ ꯑꯁꯤ ꯃꯈꯥ ꯇꯥꯅ ꯁꯥꯡꯗꯣꯛꯂꯔꯣꯏ ꯍꯥꯏꯅ ꯗꯣꯛꯇꯔ ꯁꯝꯕꯤꯠ ꯄꯇ꯭ꯔꯅ ꯃꯤꯐꯝ ꯑꯗꯨꯗ ꯐꯣꯡꯗꯣꯛꯈꯤ ꯍꯥꯏꯔꯤ꯫ ꯑꯣꯔꯒꯅꯥꯏꯖꯦꯁꯟꯒꯤ ꯃꯇꯥꯡꯗꯁꯨ ꯈꯟꯅꯅꯕ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL ꯁꯟꯇꯣꯁꯀ ꯉꯁꯤ ꯑꯌꯨꯛ ꯄꯨꯡ 11 ꯇꯥꯕ ꯃꯇꯝꯗ ꯃꯍꯥꯛꯀꯤ ꯔꯦꯁꯤꯗꯦꯟꯁꯇ BJPꯒꯤ MLA ꯇꯔꯨꯛꯅ ꯁꯥꯕ ꯗꯦꯂꯤꯒꯦꯁꯟ ꯑꯃꯒ ꯎꯅꯗꯨꯅ ꯍꯤꯔꯝ ꯀꯌꯥꯒꯤ ꯃꯇꯥꯡꯗ ꯄꯨꯡ 1 ꯆꯨꯞꯅ ꯀꯨꯞꯅ ꯈꯟꯅꯈꯤ꯫ ꯑꯣꯔꯒꯅꯥꯏꯖꯦꯁꯟꯒꯤ ꯃꯥꯏꯀꯩꯗꯒꯤꯁꯨ ꯑꯊꯨꯕꯗ ꯒꯚꯔꯟꯃꯦꯟꯠ ꯁꯦꯝꯂꯒꯅꯤ ꯍꯥꯏꯕꯒꯤ ꯑꯆꯦꯠꯄ ꯊꯥꯖꯕ ꯄꯤꯔꯛꯈꯤ ꯍꯥꯏꯔꯤ꯫ ꯂꯣꯏꯅꯅ ꯗꯦꯂꯤꯒꯦꯁꯟ ꯑꯗꯨꯗ ꯌꯥꯎꯈꯤꯕ MLA ꯇꯔꯨꯛꯁꯤꯡ ꯑꯗꯨꯗꯤ ꯊꯧꯆꯣꯝ ꯁꯇ꯭ꯌꯕ꯭ꯔꯇ ꯁꯤꯡ, Honourable Speaker, Manipur Legislative Assembly, Nongthombam Biren Singh, former Chief Minister, Manipur, Thongam Biswajit Singh, former Minister, Yumnam Khemchand Singh, former Minister, Govindas Konthoujam, former Minister ꯑꯃꯁꯨꯡ KH Ibomcha, Honourable MLA, Lamlai ACꯅꯤ ꯍꯥꯏꯔꯤ꯫